ꯃꯅꯤꯄꯨꯔ ꯇꯣꯞ ꯆꯦꯅꯦꯜꯗꯒꯤ ꯚꯤꯗꯤꯑꯣ ꯑꯝꯇ ꯊꯥꯒꯠꯆꯒꯦ꯫ ꯉꯁꯤ ꯐꯣꯡꯕ ꯆꯦꯐꯣꯡꯗ ꯅꯕꯦꯝꯕꯔꯒꯤ ꯇꯥꯡ 9ꯗ ꯌꯥꯝꯅ ꯅꯨꯡꯉꯥꯏꯇꯕ ꯊꯧꯗꯣꯛꯇ ꯑꯦꯛꯁꯤꯗꯦꯟꯗ ꯃꯄꯥ ꯃꯆꯥ ꯁꯤꯔꯦ, ꯑꯍꯨꯝ ꯁꯣꯛꯂꯦ꯫ ꯉꯁꯤ ꯅꯨꯡꯊꯤꯜ ꯄꯨꯡ 3ꯒ ꯃꯤꯅꯤꯠ 40ꯔꯣꯝ ꯇꯥꯕꯗ ꯆꯦꯛ ꯊꯟꯅ ꯄꯨꯔꯒ ꯊꯧꯔꯛꯄ ꯁꯛꯇꯤꯃꯥꯟ ꯇ꯭ꯔꯛ ꯑꯃ ꯏꯝꯐꯥꯜ ꯇꯨ ꯇꯃꯦꯡꯂꯣꯡ ꯂꯝꯕꯤ IT ꯔꯣꯗꯀꯤ ꯇꯤꯡꯂꯥꯡ ꯑꯦꯔꯤꯌꯥꯒꯤ ꯁꯣꯡꯖꯪ ꯄꯥꯀꯪ ꯈꯨꯟ ꯃꯅꯥꯛꯇ ꯕ꯭ꯔꯦꯛ ꯐꯦꯜ ꯑꯣꯏꯕꯗꯒꯤ ꯂꯣꯛꯈꯥꯗ ꯇꯥꯁꯤꯟꯕꯗ ꯇ꯭ꯔꯛ ꯑꯗꯨꯗ ꯇꯣꯡꯂꯛꯄ ꯃꯄꯥ ꯑꯃꯗꯤ ꯃꯆꯥꯅꯨꯄꯤ ꯁꯤꯔꯦ, ꯑꯗꯨꯒ ꯃꯤꯑꯣꯏ ꯑꯍꯨꯝ ꯑꯃꯅ ꯁꯣꯛꯂꯦ ꯍꯥꯏꯔꯤ꯫ ꯂꯥꯏꯕꯛ ꯊꯤꯕ ꯊꯧꯗꯣꯛ ꯑꯗꯨꯗ ꯂꯩꯈꯤꯗ꯭ꯔꯕ ꯃꯄꯥ ꯃꯆꯥ ꯑꯗꯨꯗꯤ ꯇꯃꯦꯡꯂꯣꯡ ꯗꯤꯁꯇ꯭ꯔꯤꯛꯀꯤ ꯑꯄꯔ ꯇꯥꯈꯧ, ꯑꯣꯜ ꯇꯥꯈꯧ ꯈꯨꯟꯗꯒꯤ ꯑꯦꯟ ꯍꯦꯅꯔꯤ CS, ꯆꯍꯤ 47, ꯑꯃꯗꯤ ꯃꯍꯥꯛꯀꯤ ꯆꯍꯤ 19 ꯁꯨꯔꯕꯤ ꯃꯆꯥꯅꯨꯄꯤ ꯑꯦꯟ ꯁꯤꯋꯥꯡꯂꯤꯌꯨ ꯀꯧꯏ꯫ ꯑꯦꯟ ꯍꯦꯅꯔꯤ MLA ꯑꯋꯥꯡꯕꯧ ꯃꯨꯅꯥꯏꯒꯤ ꯅꯨꯃꯥꯏꯒꯤ ꯃꯆꯤꯟ ꯃꯅꯥꯎ ꯊꯣꯛꯅꯕꯅꯤ ꯍꯥꯏꯔꯤ꯫ ꯂꯩꯈꯤꯗ꯭ꯔꯕ ꯍꯛꯆꯥꯡ ꯑꯁꯤ ꯃꯈꯣꯏꯒꯤ ꯈꯨꯟꯗ ꯄꯨꯈ꯭ꯔꯦ ꯑꯃꯁꯨꯡ ꯑꯀꯣꯏꯕꯗ ꯂꯩꯕ ꯈꯨꯟꯁꯤꯡꯒꯤ ꯃꯤꯌꯥꯝꯅ ꯑꯁꯣꯛꯄ ꯑꯃꯁꯨꯡ ꯂꯩꯈꯤꯗ꯭ꯔꯕꯤꯁꯤꯡꯒꯤ ꯍꯛꯆꯥꯡꯁꯤꯡ ꯂꯧꯈꯠꯈꯤ꯫ ꯌꯥꯝꯅ ꯅꯨꯡꯉꯥꯏꯇꯕ ꯊꯧꯗꯣꯛꯅꯤ ꯃꯌꯥꯝ꯫ ꯁꯤꯒꯨꯝꯕ ꯊꯧꯗꯣꯛꯁꯤ ꯃꯇꯨꯡꯗ ꯑꯃꯨꯛ ꯍꯟꯅ ꯊꯣꯛꯇꯕꯁꯨ ꯑꯣꯏꯁꯅꯨ꯫ And thank you. ꯑꯩꯅ ꯄꯥꯕꯗ ꯈꯣꯠꯈꯤꯕꯗ ꯑꯔꯥꯟꯕ ꯌꯥꯎꯔꯁꯨ ꯃꯌꯥꯝ ꯉꯥꯛꯄꯤꯒꯅꯤ꯫